ꯃꯃꯥꯒꯤ ꯃꯤꯅꯨꯡꯁꯤ ꯍꯥꯏꯕꯁꯦ ꯀꯌꯥꯗ ꯆꯥꯎꯈ꯭ꯔꯕ꯫ ꯉꯁꯤꯗꯒꯤ ꯆꯍꯤ ꯆꯥ ꯀꯌꯥꯒꯤ ꯃꯃꯥꯡꯗ ꯁꯤꯈ꯭ꯔꯕ ꯅꯨꯄꯤ ꯑꯁꯤꯅ ꯉꯁꯤꯁꯨ ꯃꯆꯥꯒꯤꯗꯃꯛ ꯊꯧꯅꯥ ꯐꯅ ꯂꯥꯟꯊꯦꯡꯅꯔꯤ꯫ ꯉꯁꯤꯁꯨ ꯃꯍꯥꯛ ꯑꯍꯤꯡꯕ ꯃꯤꯁꯛ ꯑꯃꯒꯨꯝ ꯃꯆꯥꯕꯨ ꯀꯣꯏꯊꯤ ꯊꯤꯔꯤ꯫ ꯃꯆꯥꯒꯤ ꯃꯤꯅꯨꯡꯁꯤꯅ ꯀꯟꯃꯟꯈꯤꯕꯅ ꯃꯍꯥꯛꯀꯤ ꯊꯋꯥꯏꯅ ꯀꯣꯏꯆꯠ ꯆꯠꯇꯨꯅ ꯂꯩꯔꯤ꯫ ꯍꯧꯈ꯭ꯔꯕ ꯆꯍꯤ ꯆꯥ ꯀꯌꯥ ꯑꯁꯦ ꯃꯥꯒꯤ ꯃꯆꯥꯕꯨ ꯁꯦꯟꯅꯕ ꯑꯣꯏꯔꯝꯂꯦ꯫ ꯍꯦ ꯂꯝꯂꯩꯃ, ꯅꯍꯥꯛꯀꯤ ꯊꯋꯥꯏꯅ ꯈꯨꯟꯁꯤꯗ ꯂꯥꯛꯂꯤꯕꯁꯤ ꯅꯪꯒꯤ ꯅꯆꯥꯕꯨ ꯁꯦꯟꯅꯕ ꯂꯥꯛꯄ ꯑꯣꯏꯔꯝꯂꯦꯗꯅ꯫ ꯑꯗꯨꯕꯨ ꯃꯥꯒꯤ ꯋꯥꯔꯤꯁꯦ ꯂꯣꯏꯕ ꯅꯥꯏꯗ꯭ꯔꯤ꯫ ꯃꯥꯒꯤ ꯋꯥꯔꯤ ꯄꯨꯝꯅꯃꯛ ꯑꯩꯅ ꯂꯣꯏꯅ ꯈꯪꯗꯣꯛꯂꯒ ꯃꯍꯥꯛꯀꯤ ꯊꯋꯥꯏꯕꯨ ꯅꯤꯡꯊꯤꯅ ꯄꯣꯊꯥꯍꯟꯈ꯭ꯔꯒꯦ꯫ ꯃꯈꯣꯏꯒꯨꯝꯕ ꯂꯥꯟꯉꯝꯗ꯭ꯔꯕ ꯊꯋꯥꯏ ꯀꯌꯥ ꯑꯁꯤ ꯂꯩꯕꯗꯒꯤ ꯑꯩꯁꯨ ꯂꯥꯏꯔꯝꯂꯦꯟꯗ ꯇꯤꯟꯕ ꯉꯝꯗ꯭ꯔꯤꯕꯅꯤ꯫ ꯑꯩꯒꯤ ꯏꯊꯧꯁꯦ ꯑꯣꯟꯊꯣꯛꯅ ꯌꯥꯝꯈ꯭ꯔꯦꯗꯀꯣ꯫ ꯍꯧꯖꯤꯛꯇꯤ ꯐꯖꯔꯦꯗꯅ, ꯑꯩꯈꯣꯏ ꯂꯣꯏꯅꯃꯛ ꯆꯞ ꯃꯥꯟꯅꯅ ꯄꯤꯛꯇ꯭ꯔꯨ ꯄꯤꯛꯁꯤꯟꯈ꯭ꯔꯦ꯫ ꯍꯧꯖꯤꯛꯇꯤ ꯏꯃꯥꯏ ꯑꯁꯤ ꯄꯨꯗꯨꯅ ꯂꯩꯀꯥꯏ ꯃꯃꯥꯡꯗ ꯀꯔꯝꯅ ꯆꯠꯀꯗꯧꯔꯤꯕꯅꯣ? ꯃꯁꯤ ꯄꯨꯝꯅꯃꯛꯁꯦ ꯌꯥꯍꯣꯕ ꯅꯪꯅ ꯊꯣꯛꯍꯜꯂꯤ ꯉꯥꯛꯇꯅꯤ꯫ ꯇꯁꯦꯡꯅ ꯍꯥꯏꯔꯕꯗꯤ ꯅꯣꯏ ꯑꯅꯤꯅ ꯊꯣꯛꯍꯜꯂꯤ ꯉꯥꯛꯇꯅꯤ꯫ ꯌꯥꯍꯣꯕꯅ ꯚꯨꯠ ꯅꯨꯄꯤꯗꯨꯗ ꯇꯣꯅꯥꯎꯅ ꯃꯆꯥ ꯄꯨꯈ꯭ꯔꯦ ꯍꯦꯛꯇ ꯍꯥꯏꯖꯤꯜꯂꯤꯅꯤ꯫ ꯑꯗꯨꯒ ꯍꯦꯟꯇꯥꯛ ꯃꯥꯏꯕꯅ ꯍꯩꯁꯨ ꯍꯩꯇꯅ ꯃꯍꯩ ꯍꯩꯕ ꯁꯥꯔꯒ ꯚꯨꯠ ꯅꯨꯄꯤꯗꯨꯒꯤ ꯃꯆꯥ ꯊꯤꯒꯦ ꯍꯥꯏꯔꯨꯔꯤꯅꯤ꯫ ꯚꯨꯠ ꯃꯆꯥ ꯃꯥꯡꯈ꯭ꯔꯒ ꯌꯦꯔꯨꯝ ꯃꯩꯗ ꯂꯧꯔꯒ ꯊꯤꯅꯤ ꯀꯥꯏꯅ꯫ ꯀꯌꯥꯗ ꯃꯤ ꯎꯁꯤꯠꯇ꯭ꯔꯤꯅꯣꯅꯦ ꯁꯦ? ꯑꯩ ꯆꯤꯟ ꯊꯤꯕ ꯅꯠꯇꯦꯅꯦ꯫ ꯃꯍꯩ ꯍꯩꯔꯝꯗ꯭ꯔꯒꯕꯨ ꯃꯤꯌꯥꯝꯅ ꯍꯦꯟꯇꯥꯛ ꯃꯥꯏꯕ, ꯍꯦꯟꯇꯥꯛ ꯃꯥꯏꯕ ꯍꯥꯏꯅ ꯁꯣꯟꯅꯔꯤꯕꯁꯦ ꯁꯣꯟꯅꯔꯝꯒꯗ꯭ꯔꯣ, ꯍꯥ? ꯍꯦꯟꯇꯥꯛ ꯃꯥꯏꯕꯁꯤ ꯃꯍꯩ ꯍꯩꯇꯦ ꯍꯥꯏꯔꯗꯤ ꯀꯩꯗꯧꯕꯒꯤ ꯃꯥꯒꯤ ꯃꯅꯥꯛꯇ ꯆꯠꯁꯤ ꯍꯥꯏꯔꯤꯅꯣ, ꯍꯥ? ꯑꯩꯅ ꯁꯥꯎꯔꯛꯂꯗꯤ ꯌꯥꯍꯣꯕ ꯅꯪ ꯃꯊꯣꯡ ꯆꯥꯔꯣꯏꯍꯦ ꯅꯪ꯫ ꯅꯣꯏꯗꯤ ꯃꯤ ꯃꯆꯥ ꯉꯥꯛꯇ ꯑꯣꯜꯂꯦꯗꯅ꯫ ꯄꯤꯛꯇ꯭ꯔꯨ, ꯅꯪꯅ ꯑꯩꯕꯨ ꯂꯧꯅꯝ ꯇꯧꯔꯒ ꯊꯥꯖꯍꯜꯂꯒ ꯈꯨꯗꯣꯡꯆꯥꯕ ꯂꯧꯕ, ꯅꯪꯅ ꯚꯨꯠ ꯅꯨꯄꯤꯗꯨꯗ ꯑꯩꯒꯤ ꯃꯔꯝꯗ ꯖꯥꯠ ꯖꯥꯠ ꯍꯥꯏꯖꯤꯜꯂꯒ ꯅꯪ ꯅꯁꯥꯒꯤ ꯈꯨꯗꯣꯡꯆꯥꯕ ꯂꯧꯒꯦ ꯇꯧꯔꯤꯕ ꯅꯠꯇ꯭ꯔꯣ? ꯅꯪ ꯈꯪꯒꯅꯤ, ꯅꯪ ꯂꯦꯝꯅ ꯊꯥꯔꯣꯏ ꯅꯪ꯫ ꯍꯧꯖꯤꯛꯇꯤ ꯅꯣꯏ ꯇꯧꯅꯤꯡꯕꯇ ꯇꯧꯔꯨꯔꯣ꯫ ꯃꯤ ꯃꯆꯥ ꯅꯣꯏꯅ ꯀꯔꯤꯕꯨ ꯇꯧꯕ ꯉꯝꯅꯤ ꯍꯥꯏꯒꯦ?